ꯉꯁꯤꯗꯒꯤ ꯑꯣꯅꯤꯂꯥꯒ ꯑꯩꯒꯅ ꯕꯤꯖꯤꯅꯦꯁ ꯃꯆꯥ ꯑꯃ ꯍꯧꯒꯠꯆꯔꯦ꯫ KB school ꯃꯅꯥꯛꯇ ꯑꯣꯏꯅ ꯑꯗꯨꯝ ꯗꯨꯀꯥꯟ ꯃꯆꯥ ꯑꯃ ꯍꯥꯡꯖꯒꯦ ꯍꯥꯏꯅ ꯁꯤꯟꯖꯔꯤ꯫ ꯑꯗꯨꯒ ꯉꯁꯤ ꯑꯍꯥꯟꯕ ꯍꯧꯕ ꯑꯣꯄꯦꯅꯤꯡ ꯅꯨꯃꯤꯠꯅꯤꯅ ꯑꯊꯨꯝꯕꯒꯤ ꯑꯣꯏꯅ ꯍꯧꯔꯦꯀꯣ꯫ ꯌꯨꯕꯤꯒ ꯆꯤꯅꯤꯒ ꯇꯧꯗꯅ ꯘꯤꯒ ꯍꯥꯞꯆꯤꯜꯂꯒ ꯉꯧꯖꯔꯦ꯫ ꯑꯗꯨꯒ ꯑꯁꯤꯒꯤ ꯁꯦꯞꯁꯦ ꯑꯣꯏꯔꯦꯕ꯫ ꯑꯗꯣ ꯃꯌꯥꯝ ꯉꯁꯤ ꯐꯥꯎꯕꯗꯤ ꯆꯥꯕꯕꯨꯗꯤ ꯅꯨꯃꯤꯠ ꯈꯨꯗꯤꯡꯒꯤ ꯆꯥꯖꯩ, ꯑꯌꯥꯝꯕ ꯃꯇꯝꯗ ꯆꯥꯏꯌꯦꯕ꯫ ꯑꯗꯣ ꯃꯃꯤꯡꯗꯣ ꯀꯔꯤ ꯀꯧꯔꯤꯕ ꯈꯪꯗꯦ꯫ ꯑꯈꯪꯕ ꯃꯤ ꯌꯥꯎꯔꯒꯗꯤ ꯑꯁꯤꯒꯤ ꯃꯃꯤꯡꯗꯣ ꯑꯝꯇꯪ ꯍꯥꯏꯕꯤꯔꯛꯑꯣ꯫ ꯑꯩꯈꯣꯏꯒꯤ ꯉꯁꯤ ꯍꯥꯡꯖꯗꯣꯔꯤꯕ ꯗꯨꯀꯥꯟꯁꯦ, ꯉꯁꯤꯗꯒꯤ ꯍꯥꯡꯖꯗꯣꯔꯤꯕ ꯗꯨꯀꯥꯟꯁꯦ ꯁꯛꯁꯦꯁ ꯑꯣꯏꯕꯁꯨ ꯑꯣꯏꯖꯒꯦꯀꯣ꯫ ꯉꯁꯤ ꯍꯧꯖꯔꯤꯕ ꯑꯁꯤꯒꯤ ꯃꯌꯥꯝꯁꯦ ꯂꯣꯏꯅ ꯁꯤꯠꯄ ꯑꯣꯏꯖꯔꯒꯦ꯫ ꯄꯥꯔ ꯄꯤꯁꯇ ꯂꯨꯄꯥ 5 ꯇꯧꯅ ꯌꯣꯟꯖꯒꯅꯤ꯫ ꯑꯗꯨꯒ ꯈꯔ ꯌꯥꯝꯅ ꯂꯧꯕ ꯃꯤꯗꯨ ꯑꯣꯏꯔꯒꯅ ꯑꯃꯨꯛ ꯑꯗꯨꯝ ꯂꯨꯄꯥ 3 3 ꯇꯧꯅ ꯊꯥꯗꯣꯛꯆꯒꯅꯤ꯫ ꯁꯨꯃꯥꯏꯅ ꯀꯟꯅ ꯁꯥꯔꯛꯏꯀꯣ ꯑꯩꯈꯣꯏꯁꯦ꯫ ꯌꯥꯝꯅꯁꯨ ꯐꯖꯩ, ꯌꯦꯡꯕꯗ ꯍꯥꯎꯗꯧꯁꯨ ꯃꯥꯜꯂꯦ꯫ ꯑꯗꯣ ꯂꯣꯏꯔꯀꯥꯟꯗ ꯍꯣꯔꯦꯟ ꯍꯧꯔꯀꯥꯟꯗꯁꯨ ꯑꯗꯨꯝ ꯎꯠꯆꯔꯛꯀꯦ, ꯑꯗꯨꯒ ꯗꯨꯀꯥꯟꯒꯤ ꯂꯣꯀꯦꯁꯟꯗꯨꯁꯨ ꯑꯗꯨꯝ ꯃꯌꯥꯝꯗ ꯁꯤꯌꯥꯔ ꯇꯧꯖꯔꯛꯀꯦ꯫